ꯑꯦꯄ꯭ꯔꯤꯜ 22ꯗ ꯀꯥꯁꯃꯤꯔꯒꯤ ꯄꯍꯜꯒꯥꯝꯗ ꯇꯦꯔꯣꯔꯤꯁꯠꯁꯤꯡꯅ ꯇꯨꯔꯤꯁꯠ 26 ꯍꯥꯠꯈꯤꯕ ꯑꯗꯨ ꯃꯦ 6 ꯑꯃꯁꯨꯡ 7ꯀꯤ ꯂꯣꯟꯅꯕ ꯑꯍꯤꯡꯗ ꯏꯟꯗꯤꯌꯥꯅ ꯄꯥꯀꯤꯁꯇꯥꯟ ꯑꯃꯁꯨꯡ ꯄꯥꯀꯤꯁꯇꯥꯟ ꯑꯣꯀꯨꯄꯥꯏꯗ ꯀꯥꯁꯃꯤꯔ, POKꯒꯤ ꯑꯀꯛꯅꯕ ꯃꯐꯝ ꯃꯥꯄꯟꯗ ꯂꯥꯟꯗꯥꯗꯨꯅ ꯇꯦꯔꯣꯔꯤꯁꯠ 100ꯔꯣꯝ ꯍꯥꯠꯇꯨꯅ ꯂꯃꯟ ꯈꯨꯝꯈ꯭ꯔꯦ꯫ ꯃꯤꯆꯝ ꯑꯃꯗꯤ ꯂꯥꯟꯃꯤꯒꯤ ꯃꯐꯝ ꯑꯃꯠꯇ ꯁꯣꯛꯍꯟꯗꯅ ꯆꯠꯊꯈꯤꯕ ꯈꯪꯍꯧꯗꯕ ꯂꯥꯟꯗꯥ ꯑꯗꯨꯗ ꯍꯥꯠꯈꯤꯕ ꯇꯦꯔꯣꯔꯤꯁꯠꯁꯤꯡ ꯑꯗꯨꯒꯤ ꯃꯅꯨꯡꯗ ꯀꯣꯛꯇ ꯃꯅꯥ ꯄꯨꯕ ꯃꯉꯥ ꯌꯥꯎꯔꯤ꯫ ꯑꯗꯨꯕꯨ ꯄꯥꯀꯤꯁꯇꯥꯟꯅꯗꯤ ꯊꯧꯗꯣꯛ ꯑꯗꯨꯗ ꯑꯉꯥꯡ ꯌꯥꯎꯅ ꯃꯤꯆꯝ 31 ꯁꯤꯈꯤ ꯍꯥꯏꯈꯤ꯫ ꯃꯈꯥ ꯇꯥꯔꯛꯄ ꯑꯣꯏꯅ ꯅ꯭ꯌꯨꯀ꯭ꯂꯤꯌꯔ ꯁꯛꯇꯤ ꯂꯩꯕ ꯂꯩꯕꯥꯛ ꯑꯅꯤꯅ ꯅꯨꯃꯤꯠ 4ꯅꯤ ꯆꯨꯞꯅ ꯆꯠꯊꯈꯤꯕ ꯈꯨꯠ ꯍꯟꯅꯕꯒꯤ ꯊꯧꯗꯣꯛꯁꯤꯡꯅ ꯃꯥꯂꯦꯝꯒꯤ ꯂꯩꯕꯥꯛ ꯀꯌꯥꯗ ꯅꯨꯡꯅꯥꯡꯕ ꯄꯣꯛꯅꯈꯤ꯫ ꯑꯗꯨꯕꯨ ꯄꯥꯀꯤꯁꯇꯥꯟꯒꯤ DGMO, Director General of Military Operation, Major General Kashif ꯑꯕꯗꯨꯜꯂꯥꯅ ꯏꯟꯗꯤꯌꯥꯒꯤ DGMO lieutenant general Rajiv ꯘꯥꯏꯗ ꯃꯦ 10ꯒꯤ ꯅꯨꯡꯊꯤꯜꯗ ꯐꯣꯟ ꯇꯧꯔꯛꯇꯨꯅ ꯈꯨꯠ ꯊꯣꯛꯅꯕ ꯂꯦꯞꯅꯕ ꯍꯥꯏꯖꯔꯛꯄꯗꯒꯤ ꯅꯨꯃꯤꯠ ꯑꯗꯨꯒꯤ ꯅꯨꯡꯊꯤꯜ ꯄꯨꯡ 5ꯗꯒꯤ ꯈꯨꯠ ꯊꯣꯛꯅꯕ ꯂꯦꯞꯈꯤ꯫ ꯈꯨꯠ ꯊꯣꯛꯅꯈꯤꯕ ꯑꯗꯨ ꯅꯥꯀꯜ ꯑꯅꯤꯃꯛꯅ ꯃꯥꯏ ꯄꯥꯛꯂꯦ ꯍꯥꯏꯅ ꯍꯔꯥꯎꯕ ꯐꯣꯡꯗꯣꯛꯅꯈꯤ꯫ ꯑꯗꯨꯕꯨ ꯁꯦꯇꯦꯂꯥꯏꯠꯇ ꯎꯕ ꯁꯛꯇꯝꯗꯗꯤ ꯄꯥꯀꯤꯁꯇꯥꯟꯒꯤ ꯃꯥꯏꯀꯩꯗ ꯆꯥꯎꯅ ꯑꯃꯥꯡ ꯑꯇꯥ ꯊꯣꯛꯈꯤ, ꯑꯗꯨꯒ ꯏꯟꯗꯤꯌꯥꯒꯤ ꯃꯥꯏꯀꯩꯗꯗꯤ ꯊꯣꯏꯗꯣꯛꯅ ꯑꯃꯥꯡ ꯑꯇꯥ ꯊꯣꯛꯄꯒꯤ ꯃꯃꯤ ꯇꯥꯈꯤꯗꯦ꯫ ꯈꯨꯠ ꯊꯣꯛꯅꯕ ꯑꯗꯨꯗ ꯆꯥꯏꯅꯥꯒꯤ ꯈ꯭ꯋꯥꯏꯗꯒꯤ ꯅꯧꯕ ꯈꯨꯠꯁꯨ ꯈꯨꯠꯂꯥꯏ ꯁꯤꯖꯤꯟꯅꯗꯨꯅ ꯉꯥꯛ ꯁꯦꯜꯂꯤꯕ ꯄꯥꯀꯤꯁꯇꯥꯟꯒꯤ ꯑꯦꯌꯔ ꯗꯤꯐꯦꯟꯁ ꯂꯥꯟꯊꯣꯛꯇꯨꯅ ꯏꯟꯗꯤꯌꯥꯅ ꯏꯔꯥꯏ ꯂꯥꯏꯅ ꯑꯃꯥꯡ ꯑꯇꯥ ꯊꯣꯛꯍꯟꯈꯤ꯫ ꯇꯔꯀꯤꯒꯤ ꯕꯥꯏꯀꯔ ꯌꯤꯍꯥ ꯀꯥꯃꯤꯀꯥꯖ ꯑꯃꯁꯨꯡ ꯑꯁꯤꯁ ꯒꯥꯔꯗ ꯁꯣꯟꯒꯔ ꯗ꯭ꯔꯣꯟꯁꯤꯡ ꯂꯣꯏꯅꯅ ꯁꯥꯟꯅ ꯀꯥꯞꯄ ꯌꯥꯕ ꯔꯣꯀꯦꯠꯅ ꯏꯟꯗꯤꯌꯥꯒꯤ ꯃꯐꯝ ꯑꯃꯠꯇꯗ ꯑꯃꯥꯡ ꯑꯇꯥ ꯊꯣꯛꯍꯟꯈꯤꯗꯦ꯫ ꯄꯥꯀꯤꯁꯇꯥꯟ ꯃꯤꯗꯤꯌꯥꯅꯗꯤ ꯎꯙꯝꯄꯨꯔ ꯑꯦꯌꯔ ꯕꯦꯁ ꯊꯨꯒꯥꯏꯈ꯭ꯔꯦ ꯍꯥꯏꯖꯔꯕꯁꯨ ꯁꯦꯇꯦꯂꯥꯏꯠ ꯏꯃꯦꯖꯇꯗꯤ ꯑꯀꯥꯏ ꯑꯇꯣꯏ ꯑꯃꯠꯇ ꯎꯠꯄ ꯉꯝꯈꯤꯗꯦ꯫ ꯄꯥꯀꯤꯁꯇꯥꯟꯒꯤ ꯃꯥꯏꯀꯩꯗ ꯆꯥꯏꯅꯥꯅ ꯁꯥꯕ PL-15E missile, ꯇꯔꯀꯤꯒꯤ ꯕꯥꯏꯀꯔ ꯌꯤꯍꯥ 3 ꯑꯃꯁꯨꯡ ꯑꯁꯤꯁ ꯒꯥꯔꯗ ꯁꯣꯟꯒꯔ ꯗ꯭ꯔꯣꯟꯁꯤꯡ ꯁꯤꯖꯤꯟꯅꯩ ꯍꯥꯏꯕꯒꯤ ꯈꯨꯗꯝꯗꯤ ꯐꯪꯈꯤ꯫ ꯏꯟꯗꯤꯌꯥꯅ ꯈꯨꯠ ꯍꯟꯕꯗ ꯄꯥꯀꯤꯁꯇꯥꯟꯒꯤ ꯃꯤꯂꯤꯇꯔꯤꯒꯤ ꯈ꯭ꯋꯥꯏꯗꯒꯤ ꯃꯔꯨꯑꯣꯏꯕ ꯃꯐꯝ ꯑꯣꯏꯔꯤꯕ ꯁ꯭ꯇ꯭ꯔꯦꯇꯦꯖꯤꯛ ꯄ꯭ꯂꯥꯟꯁ ꯗꯤꯚꯤꯖꯟ ꯍꯦꯗꯀ꯭ꯋꯥꯔꯇꯔꯁꯇꯒꯤ ꯏꯔꯥꯞ ꯂꯥꯞꯇꯅ ꯔꯥꯋꯜꯄꯤꯟꯗꯤꯗ ꯂꯩꯕ ꯈꯨꯠꯁꯨ ꯈꯨꯠꯂꯥꯏ ꯊꯝꯐꯝ ꯅꯨꯔ ꯈꯥꯟ ꯑꯦꯌꯔ ꯕꯦꯁꯇ ꯆꯥꯎꯅ ꯑꯃꯥꯡ ꯑꯇꯥ ꯊꯣꯛꯍꯟꯈꯤ꯫ ꯄꯥꯀꯤꯁꯇꯥꯟꯒꯤ ꯑꯦꯌꯔ ꯗꯤꯐꯦꯟꯁ ꯑꯃꯁꯨꯡ ꯅ꯭ꯌꯨꯀ꯭ꯂꯤꯌꯔ ꯄꯥꯋꯔ ꯑꯃꯁꯨ ꯃꯊꯧ ꯇꯧꯕ ꯉꯝꯍꯟꯈꯤꯗꯦ꯫ ꯏꯟꯗꯤꯌꯟ ꯅꯦꯚꯤꯅ ꯊꯠꯆꯤꯟꯗꯨꯅ ꯄꯥꯀꯤꯁꯇꯥꯟꯒꯤ ꯖꯍꯥꯖ ꯑꯃꯠꯇ ꯑꯔꯥꯕꯤꯌꯟ ꯁꯤꯗ ꯆꯠꯊꯣꯛ ꯆꯠꯁꯤꯟ ꯇꯧꯕ ꯉꯝꯍꯟꯈꯤꯗꯦ꯫ ꯄꯥꯀꯤꯁꯇꯥꯟꯒꯤ ꯐꯣꯔꯦꯟ ꯃꯤꯅꯤꯁꯇꯔ ꯏꯁꯥꯛ ꯗꯔꯅꯗꯤ ꯏꯟꯗꯤꯌꯥꯒꯤ ꯔꯥꯐꯦꯜ ꯑꯍꯨꯝ ꯀꯥꯞꯊꯈꯤ ꯍꯥꯏꯅ ꯃꯦ 7ꯇ ꯄꯥꯀꯤꯁꯇꯥꯟ ꯅꯦꯁꯅꯦꯜ ꯑꯦꯁꯦꯝꯕ꯭ꯂꯤꯗ ꯂꯥꯎꯊꯣꯛꯈꯤ꯫ ꯋꯥꯐꯝ ꯑꯁꯤ ꯆꯥꯏꯅꯥꯒꯤ ꯁꯣꯁꯤꯌꯦꯜ ꯃꯤꯗꯤꯌꯥ ꯄ꯭ꯂꯦꯠꯐꯣꯔꯝ ꯋꯩꯕꯣ ꯑꯃꯁꯨꯡ ꯃꯁꯤꯕꯨ ꯁꯤꯖꯤꯟꯅꯕꯁꯤꯡꯅ ꯄꯥꯛ ꯁꯟꯅ ꯁꯟꯗꯣꯛꯈꯤ꯫ ꯄꯥꯎ ꯑꯁꯤꯃꯛ ꯔꯣꯏꯇꯔꯅ ꯆꯞ ꯆꯥꯕ ꯄꯥꯎꯒꯤ ꯂꯤꯈꯨꯟ ꯄꯟꯗꯅ ꯃꯁꯛ ꯃꯃꯤꯡ ꯇꯥꯛꯇꯕ US official ꯑꯅꯤꯅ ꯍꯥꯏꯕꯅꯤ ꯍꯥꯏꯔꯗꯨꯅ ꯏꯟꯗꯤꯌꯥꯒꯤ ꯔꯥꯐꯦꯜ ꯌꯥꯎꯅ ꯐꯥꯏꯇꯔ ꯖꯦꯠ ꯑꯅꯤ ꯀꯥꯞꯊꯈ꯭ꯔꯦ ꯍꯥꯏꯅ ꯐꯣꯡꯈꯤ꯫ ꯃꯈꯥ ꯇꯥꯕ ꯑꯣꯏꯅ ꯗ ꯗꯦꯂꯤ ꯁ꯭ꯇꯥꯔ, ꯗꯣꯟ, ꯗ ꯅ꯭ꯌꯨꯁ, TRT, Jio news, China ꯑꯃꯁꯨꯡ ꯄꯥꯀꯤꯁꯇꯥꯟꯒꯤ ꯁꯣꯁꯤꯌꯦꯜ ꯃꯤꯗꯤꯌꯥ ꯄ꯭ꯂꯦꯠꯐꯣꯔꯝꯁꯤꯡꯗ ꯄꯥꯛ ꯁꯟꯅ ꯁꯟꯗꯣꯔꯛꯈꯤ꯫ ꯐ꯭ꯔꯥꯟꯁ 24ꯅ ꯔꯥꯐꯦꯜ ꯁꯥꯕ ꯀꯝꯄꯅꯤ ꯗꯁꯣꯜꯠ ꯑꯦꯚꯤꯌꯦꯁꯟꯗ ꯍꯪꯕꯗ ꯃꯁꯤꯒꯤ ꯆꯞ ꯆꯥꯕ ꯄꯥꯎꯈꯨꯝ ꯑꯃꯠꯇ ꯐꯪꯈꯤꯗꯦ꯫ ꯑꯣꯔꯗꯤꯅꯦꯟꯁ ꯑꯦꯛꯁꯄꯔꯠ ꯑꯍꯨꯝꯅ ꯋꯥꯁꯤꯡꯇꯟ ꯄꯣꯁꯇ ꯐꯣꯡꯗꯣꯛꯄꯗ ꯐꯥꯏꯇꯔ ꯖꯦꯠ ꯀꯥꯞꯊꯈꯤ ꯍꯥꯏꯕ ꯃꯐꯝꯗꯨꯗꯒꯤ ꯐꯪꯕ ꯁꯛꯇꯝꯁꯤꯡ ꯌꯦꯡꯕꯗ ꯌꯥꯝꯗ꯭ꯔꯕꯗ ꯐ꯭ꯔꯦꯟꯁꯅ ꯁꯥꯕ ꯔꯥꯐꯦꯜ ꯑꯃꯒ ꯃꯤꯔꯥꯖ 2000 ꯐꯥꯏꯇꯔ ꯖꯦꯠ ꯑꯃꯒ ꯀꯥꯏꯈ꯭ꯔꯦ ꯍꯥꯏꯈꯤ꯫ ꯍꯤꯔꯝ ꯑꯁꯤꯒꯤ ꯃꯇꯥꯡꯗ ꯏꯟꯗꯤꯌꯥꯅ ꯋꯥꯐꯝ ꯑꯃꯠꯇ ꯐꯣꯡꯗꯣꯛꯇꯕ ꯑꯗꯨꯅꯁꯨ ꯑꯆꯨꯝꯕ ꯑꯣꯏꯅ ꯎꯍꯟꯅꯕ ꯃꯔꯝ ꯑꯣꯏꯈꯤ꯫ UKꯗ ꯕꯦꯁ ꯑꯣꯏꯕ ꯁ꯭ꯀꯥꯏ TVꯒꯤ ꯑꯦꯡꯀꯔ ꯌꯥꯜꯗꯥ ꯍꯀꯤꯝꯅ ꯄꯥꯀꯤꯁꯇꯥꯟ ꯗꯤꯐꯦꯟꯁ ꯃꯤꯅꯤꯁꯇꯔ ꯈꯋꯥꯖꯥ ꯑꯥꯁꯤꯐꯇ ꯍꯪꯕꯗ ꯔꯥꯐꯦꯜ ꯐꯥꯏꯇꯔ ꯖꯦꯠ ꯑꯍꯨꯝ ꯌꯥꯎꯅ ꯏꯟꯗꯤꯌꯥꯒꯤ ꯐꯥꯏꯇꯔ ꯖꯦꯠ ꯃꯉꯥ ꯄꯥꯀꯤꯁꯇꯥꯟꯅ ꯀꯥꯞꯊꯈꯤ ꯍꯥꯏꯈꯤ꯫ ꯑꯗꯨꯕꯨ ꯄꯥꯎ ꯑꯗꯨꯒꯤ ꯂꯤꯈꯨꯟ ꯍꯪꯕ ꯃꯇꯝꯗꯗꯤ ꯁꯣꯁꯤꯌꯦꯜ ꯃꯤꯗꯤꯌꯥꯅꯤ ꯍꯥꯏꯅ ꯄꯥꯎꯈꯨꯝ ꯄꯤꯔꯨꯕꯗ ꯑꯉꯥꯎꯕ ꯇꯥꯈꯤ꯫ ꯃꯈꯥ ꯇꯥꯕ ꯋꯥꯍꯪꯗ ꯄꯥꯀꯤꯁꯇꯥꯟꯅ ꯇꯦꯔꯔ ꯒ꯭ꯔꯨꯞꯁꯤꯡ ꯌꯣꯛꯈꯠꯂꯤ ꯍꯥꯏꯕꯁꯨ ꯗꯤꯐꯦꯟꯁ ꯃꯤꯅꯤꯁꯇꯔ ꯑꯁꯤꯅ ꯌꯥꯖꯈꯤ꯫ ꯏꯪꯂꯤꯁ ꯂꯣꯟꯗ ꯐꯣꯡꯕ ꯁꯤꯟꯍꯨꯋꯥ ꯔꯤꯄꯣꯔꯠꯇ ꯀꯅꯥꯒꯤꯁꯨ ꯃꯤꯆꯪ ꯆꯪꯗꯕ ꯃꯥꯜꯂꯕꯁꯨ, ꯄꯥꯎꯆꯦ ꯑꯁꯤꯃꯛꯀꯤ ꯆꯥꯏꯅꯤꯁ ꯂꯣꯟꯗ ꯐꯣꯡꯕꯗꯗꯤ ꯏꯟꯗꯤꯌꯥꯒꯤ ꯈꯪꯍꯧꯗꯕ ꯂꯥꯟꯗꯥ ꯑꯗꯨꯗ ꯃꯤꯆꯝ ꯀꯌꯥ ꯑꯁꯣꯛ ꯑꯄꯟ ꯊꯣꯛꯍꯟꯈꯤ ꯍꯥꯏꯅ ꯚꯤꯛꯇꯤꯝ ꯀꯥꯔꯗ ꯁꯥꯟꯅꯈꯤ꯫ ꯅꯨꯃꯤꯠ 4ꯅꯤꯒꯤ ꯂꯥꯟ ꯑꯗꯨ ꯏꯆꯝ ꯆꯝꯅ ꯄꯥꯀꯤꯁꯇꯥꯟꯒ ꯁꯣꯛꯅꯈꯤꯕ ꯅꯠꯇꯦ꯫ ꯏꯟꯗꯤꯌꯥꯕꯨ ꯆꯥꯎꯈꯠꯄ, ꯃꯄꯥꯡꯒꯜ ꯀꯟꯕ ꯂꯩꯕꯥꯛ ꯑꯃ ꯑꯣꯏꯕ ꯄꯥꯝꯗꯕ ꯈꯨꯠꯄꯨ ꯑꯃꯅ ꯉꯥꯛꯂꯧ ꯄꯤꯔꯒ ꯊꯦꯡꯅꯈꯤꯕ ꯂꯥꯟꯅꯤ꯫ ꯃꯤꯂꯤꯇꯔꯤ ꯍꯤꯁꯇꯣꯔꯤꯌꯥꯟ ꯑꯃ ꯑꯣꯏꯕꯇ ꯅꯠꯇꯅ ꯅꯣꯡꯊꯛꯀꯤ ꯂꯥꯟꯒꯤ ꯃꯔꯝꯗ ꯅꯤꯡꯊꯤꯅ ꯈꯪꯂꯕ ꯑꯣꯁꯇ꯭ꯔꯦꯂꯤꯌꯥ ꯃꯆꯥ ꯇꯣꯝ ꯀꯨꯄꯔ, ꯔꯣꯌꯦꯜ ꯌꯨꯅꯥꯏꯇꯦꯗ ꯁꯔꯚꯤꯁꯦꯁ ꯏꯟꯁꯇꯤꯇ꯭ꯌꯨꯠ ꯂꯟꯗꯟꯒꯤ ꯊꯤꯡꯛ ꯇꯦꯡꯛ ꯑꯃꯁꯨ ꯑꯣꯏꯔꯤꯕ ꯀꯤꯡꯁ ꯀꯣꯂꯦꯖ ꯂꯟꯗꯟꯒꯤ ꯄ꯭ꯔꯣꯐꯦꯁꯔ ꯗꯣꯛꯇꯔ ꯋꯥꯜꯇꯔ ꯂꯦꯗꯋꯤꯛ, US military strategic ꯑꯃꯗꯤ ꯄꯦꯟꯇꯥꯒꯟꯒꯤ ꯍꯥꯟꯅꯒꯤ ꯑꯣꯐꯤꯁꯤꯌꯦꯜ ꯃꯥꯏꯀꯦꯜ ꯔꯨꯕꯤꯟ ꯌꯥꯎꯅ ꯈꯪ ꯍꯩꯔꯕ ꯀꯌꯥꯅ ꯅꯨꯃꯤꯠ 4ꯅꯤꯒꯤ ꯈꯨꯠ ꯊꯣꯛꯅꯕ ꯑꯗꯨ ꯏꯟꯗꯤꯌꯥꯅ ꯃꯥꯏ ꯄꯥꯛꯄꯗ ꯅꯠꯇꯅ ꯂꯥꯟꯗ ꯍꯩꯁꯤꯡꯕ ꯑꯗꯨꯒꯤꯗꯃꯛ ꯊꯥꯒꯠꯈꯤ꯫ ꯅ꯭ꯌꯨ ꯌꯣꯔꯛ ꯇꯥꯏꯝꯁꯀꯤ ꯔꯤꯄꯣꯔꯠ ꯑꯃꯗ ꯁꯦꯇꯦꯂꯥꯏꯠꯇ ꯎꯕ ꯁꯛꯇꯝꯗꯗꯤ ꯏꯟꯗꯤꯌꯥꯗ ꯑꯃꯥꯡ ꯑꯇꯥ ꯑꯃꯠꯇ ꯊꯣꯛꯇꯅ ꯄꯥꯀꯤꯁꯇꯥꯟꯅ ꯀꯝꯗꯧꯅ ꯃꯥꯏ ꯄꯥꯛꯂꯤꯕꯅꯣ ꯍꯪꯈꯤ꯫ ꯋꯥꯁꯤꯡꯇꯟꯗ ꯕꯦꯁ ꯇꯧꯕ ꯑꯣꯟꯂꯥꯏꯟ ꯃꯦꯒꯥꯖꯤꯟ ꯗ ꯗꯤꯄ꯭ꯂꯣꯃꯦꯠꯅꯁꯨ ꯑꯣꯄꯔꯦꯁꯟ ꯁꯤꯟꯗꯨꯔꯒꯤ ꯃꯥꯏ ꯄꯥꯛꯄꯒꯤ ꯋꯥꯔꯤꯒ ꯂꯣꯏꯅꯅ ꯆꯥꯏꯅꯥꯅ ꯏꯟꯗꯤꯌꯥꯒꯤ ꯃꯤꯡꯆꯠ ꯊꯤꯅꯕ ꯑꯗꯨꯒ ꯄꯥꯀꯤꯁꯇꯥꯟꯕꯨꯅ ꯁꯧꯒꯠꯇꯨꯅ ꯊꯝꯃꯤ ꯍꯥꯏꯈꯤ꯫ ꯁ꯭ꯀꯥꯏ ꯇꯤꯚꯤꯒꯤ ꯑꯦꯡꯀꯔ ꯌꯥꯜꯗꯥ ꯍꯀꯤꯝꯅꯗꯤ ꯂꯥꯟꯐꯝꯗ ꯏꯟꯗꯤꯌꯥꯅ ꯃꯥꯏ ꯄꯥꯛꯂꯦ, ꯃꯥꯂꯦꯝꯒꯤ ꯆꯤꯟꯊꯣꯛꯇꯗꯤ ꯃꯥꯏꯊꯤꯔꯦ ꯍꯥꯏꯈꯤ꯫ ꯖꯤꯑꯣꯄꯣꯂꯤꯇꯤꯛꯁ, ꯏꯟꯇꯔꯅꯦꯁꯅꯦꯜ ꯑꯦꯐꯤꯌꯔꯁ ꯑꯃꯁꯨꯡ ꯐꯣꯔꯦꯟ ꯄꯣꯂꯤꯁꯤꯗ ꯈꯪ ꯍꯩꯔꯕ ꯑꯏꯕ ꯅꯕꯔꯨꯞ ꯁꯤꯡꯅ ꯐꯣꯡꯗꯣꯛꯈꯤꯕꯗ, ꯏꯟꯗꯤꯌꯥꯅ ꯈꯨꯠ ꯍꯟꯕꯗ ꯍꯩꯊꯣꯏ ꯁꯤꯡꯊꯣꯏꯕ ꯑꯗꯨꯅ ꯅꯣꯡꯆꯨꯞ ꯂꯩꯕꯥꯛꯁꯤꯡ ꯑꯃꯁꯨꯡ ꯆꯥꯏꯅꯥ ꯄꯨꯝꯕꯗ ꯋꯥꯈꯜ ꯂꯩꯇꯥꯗꯕ ꯄꯣꯛꯍꯜꯂꯦ꯫ ꯊꯧꯑꯣꯡ ꯑꯗꯨ ꯀꯅꯥ ꯑꯃꯠꯇꯅ ꯈꯜꯂꯨꯗꯕ ꯑꯃꯁꯨꯡ ꯊꯥꯖꯗꯕ ꯊꯧꯑꯣꯡ ꯑꯃꯅꯤ꯫ ꯍꯥꯟꯅꯗꯤ ꯌꯨ.ꯑꯦꯁ. ꯑꯃꯁꯨꯡ ꯆꯥꯏꯅꯥ ꯈꯛꯇꯅ ꯉꯥꯛ ꯁꯦꯟꯕꯒꯤ ꯂꯝꯗ ꯃꯥꯂꯦꯝꯒꯤ ꯆꯣꯏ ꯆꯥꯡ ꯂꯦꯞꯂꯝꯕ ꯑꯗꯨ ꯌꯥꯔꯔꯣꯏ꯫ ꯁꯦꯟꯃꯤꯠꯂꯣꯟꯗ ꯃꯥꯂꯦꯝꯒꯤ ꯃꯔꯤꯁꯨꯕ ꯃꯐꯝꯗ ꯀꯥꯈꯠꯂꯛꯂꯤꯕ ꯏꯟꯗꯤꯌꯥꯁꯨ ꯉꯥꯛꯁꯦꯜꯒꯤ ꯂꯝꯗ ꯇꯔꯥꯏꯅ ꯂꯧꯕ ꯌꯥꯔꯔꯣꯏ ꯍꯥꯏꯕꯗꯨ ꯑꯣꯄꯔꯦꯁꯟ ꯁꯤꯟꯗꯨꯔꯅ ꯎꯠꯈ꯭ꯔꯦ꯫